ꯗꯥꯂꯣꯌꯥ ꯑꯩ ꯉꯥꯏꯔꯝꯃꯤꯔꯣ ꯁꯥꯟꯅꯕ ꯆꯠꯂꯨꯁꯦ ꯕꯦꯝꯕꯦꯝ ꯅꯣꯏ ꯁꯨꯃꯥꯏꯅ ꯅꯪꯅ ꯃꯨꯉꯥꯏ ꯃꯥꯅ ꯉꯃꯨꯉꯥꯏ ꯑꯗꯨ ꯁꯔꯛꯄꯗꯤ ꯀꯣꯛ ꯆꯦꯟꯊꯣꯛꯈ꯭ꯔꯗ꯭ꯔꯣ ꯈꯠꯈꯤꯅꯨꯍꯦ ꯀꯩꯗꯕꯨ ꯍꯥꯏꯅꯤꯡꯉꯤꯅꯣ ꯌꯨꯝ ꯄꯥꯟꯕ ꯍꯥꯏꯕꯁꯦ ꯐꯥꯒꯤ ꯅꯠꯇꯦ ꯏꯕꯦꯝꯃ ꯅꯨꯡꯁꯤꯕꯅ ꯆꯥꯕ ꯌꯥꯕ ꯅꯠꯇꯤꯌꯦ ꯒ꯭ꯌꯥꯟ ꯇꯥꯗꯦꯀꯣ ꯃꯤ ꯃꯁꯥꯗꯤ ꯃꯥ ꯑꯩ ꯅꯨꯡꯁꯤꯅꯕꯁꯦ ꯑꯣꯏꯕ ꯌꯥꯕ ꯅꯠꯇꯤꯌꯦ ꯀꯅꯥꯝꯇ ꯑꯩ ꯂꯥꯛꯇꯕꯤ ꯍꯧꯖꯤꯛ ꯐꯒꯗꯕ ꯏꯁꯥꯃꯛꯇꯤ ꯅꯠꯇ꯭ꯔꯣ ꯆꯥꯗ꯭ꯔꯤ ꯁꯤ ꯂꯩꯔꯝꯃꯨꯀꯣ ꯄꯥꯕꯨꯡ ꯁꯥꯏꯀꯜ ꯂꯧꯔꯨꯈꯤꯒꯦ ꯂꯥꯛꯑꯣ ꯐꯝꯃꯨ ꯂꯥꯛꯑꯣ ꯏꯆꯥꯒꯤ ꯑꯦꯛꯖꯥꯝꯗꯣ ꯐꯖꯅ ꯏꯔꯝꯃꯨꯀꯣ ꯄꯦꯝꯇꯣꯟ ꯕꯕꯥꯅ ꯐꯤꯁꯨ ꯊꯤꯔꯝꯃꯕꯅꯦ ꯅꯪ ꯄꯥꯕꯨꯡꯅ ꯁꯥꯏꯀꯜꯗ ꯊꯤꯟꯕꯁꯤꯕꯨ ꯅꯨꯡꯉꯥꯏꯇ꯭ꯔꯕꯣ ꯄꯥꯕꯨꯡ ꯊꯥꯖ ꯃꯥꯟꯕꯤ ꯈꯣꯏ ꯕꯦꯟ ꯃꯅꯨꯡꯗ ꯀ꯭ꯔꯤ ꯏꯟꯅꯔꯒ ꯁꯣꯔ ꯐꯟꯒꯩ ꯆꯠꯇꯨ ꯁꯔꯨꯛ ꯄꯥꯕꯨꯡꯒꯤ ꯁꯥꯏꯀꯜ ꯃꯅꯤꯡ ꯁꯤꯠ ꯍꯪꯆꯤꯠ ꯂꯥꯟꯅ ꯆꯠꯆꯒꯦ ꯍꯣꯏ ꯇꯦꯃ ꯑꯩ ꯉꯁꯤ ꯌꯦꯠꯀꯤ ꯄꯥꯝꯕꯣꯝꯁꯦ ꯌꯥꯝ ꯆꯣꯡꯉꯦ ꯆꯠꯄꯗ ꯈꯤꯇꯪ ꯐꯖꯅ ꯌꯦꯡꯉꯒ ꯆꯠꯄꯤꯌꯨꯀꯣ ꯍꯣꯏ ꯋꯥꯔꯦ ꯉꯁꯤꯗꯤ ꯗꯥꯂꯣꯌꯥ ꯀꯩ ꯆꯥꯁꯤꯒꯦ ꯑꯁ ꯑꯩ ꯀꯩꯝꯇ ꯆꯥꯅꯤꯡꯗꯦꯗ ꯄꯨꯛꯁꯦ ꯄꯤꯛ ꯊꯜꯂꯤꯗ ꯑꯦ ꯀꯃꯥꯏꯅ ꯊꯜꯂꯤꯕ ꯉꯁꯥꯏ ꯑꯌꯨꯛꯇꯒꯤ ꯆꯥꯔ ꯂꯥꯛꯄ ꯑꯩ ꯐꯥꯎꯕ ꯄꯨꯛꯁꯦ ꯃꯩꯈꯨ ꯀꯥꯔꯦ ꯉꯁꯤꯗꯣ ꯑꯩꯈꯣꯏ ꯏꯁꯥꯅꯅꯦ ꯊꯣꯡꯖꯔꯒ ꯎꯇꯤ ꯊꯣꯡꯉꯒ ꯐꯖꯅ ꯆꯥꯔꯒ ꯂꯥꯛꯄ ꯌꯥꯝ ꯊꯥꯖꯗꯦ ꯍꯥꯏꯕ ꯏꯟꯖꯥꯡ ꯊꯣꯡꯕꯒꯁꯦ ꯌꯥꯝ ꯍꯩꯔꯝꯗꯧ ꯃꯥꯜꯂꯦ ꯗꯥꯂꯣꯌꯥ ꯃꯐꯝꯁꯦ ꯌꯥꯝ ꯐꯖꯩꯌꯦ ꯃꯦꯃꯣꯔꯤ ꯑꯣꯏꯅꯕ ꯐꯣꯇꯣ ꯀꯥꯞꯈꯤꯁꯤ ꯗꯥꯂꯣꯌꯥ ꯐꯣꯇꯣ ꯀꯥꯞꯄꯤꯌꯨ ꯂꯥꯛꯑꯣ ꯁꯦ ꯑꯩꯒꯤ ꯐꯣꯟꯗꯒꯤꯅꯦ ꯑꯣꯏꯅ ꯀꯥꯞꯄꯤꯔꯛꯑꯣ ꯕꯦꯝ ꯉꯁꯤꯗꯤ ꯅꯪꯒꯤ ꯕꯥꯔꯗꯦꯅꯤꯅ ꯍꯥꯡꯕꯗꯤ ꯑꯩꯅ ꯍꯥꯡꯉꯒꯦ ꯑꯗꯣ ꯀꯛꯄꯗꯤ ꯅꯪ ꯀꯛꯑꯣꯀꯣ ꯍꯣꯏ ꯌꯥꯔꯦ ꯀꯦꯛꯁꯦ ꯉꯥꯏꯍꯥꯛ ꯂꯩꯔꯒ ꯑꯣꯏꯅ ꯀꯛꯑꯁꯦ ꯃꯩꯁꯤꯗꯤ ꯑꯩ ꯆꯨꯈꯠꯂꯒꯦ ꯍꯣꯏ ꯌꯥꯔꯦ सिगी एपीजीगा हप्चलगा चप चारमने शन नंग सायुक्ति चलुजे कायदनो याइफबिगी बर्थडे चलो बने तामचो नंग साय स्वाइ चमिन होइदुना कना दालोया कौवे मासो अखोय पुने इनविटेशन तौरपगी चटमिनरुबने अदुनु पादु नत्रो नहा ननाउ नि पागा संगने इन तौबदो होय माने तामचो
ꯑꯗꯣ ꯇꯥꯃꯣꯆꯧ ꯍꯣꯏꯅ ꯈꯜꯂꯤꯕ ꯋꯥꯈꯜꯗꯣ ꯑꯩ ꯀꯩꯁꯨ ꯇꯧꯔꯣꯏꯌꯦ ꯑꯩꯁꯨ ꯈꯪꯉꯤ ꯑꯩ ꯏꯁꯥ ꯃꯇꯤꯛ ꯆꯥꯗ꯭ꯔꯦ ꯍꯥꯏꯕ ꯍꯣꯏ ꯍꯣꯏ ꯐꯔꯦ ꯐꯔꯦ ꯏꯆꯜꯅꯕꯨ ꯋꯥꯈꯜ ꯇꯥꯔꯒꯗꯤ ꯆꯪꯉꯁꯤ ꯂꯥꯎ Mama, pabunggi khongse kaidorage. Pabunggi khutta chay mapai se kaidobagino. 뱀돈 빠붕씨 영 와래 망고다 파마가네 파전에 와이들 리레길라 ꯕꯦꯝꯇꯣꯟ ꯄꯥꯕꯨꯡꯅ ꯉꯥꯏꯍꯥꯛ ꯄꯣꯊꯥꯔꯤꯀꯥꯟꯁꯤꯗ ꯆꯔꯥ ꯋꯥꯟꯊꯣꯛꯎꯔꯁꯤ ꯂꯥꯛꯑꯣ Mama, ay nga si Sarah walaroy. Ay pabunggi nakta andum lerani. Ay charaga waning jerda. Tayama, Tayama bu yang waraba. Ay wa amta haige ba. Kari wano. Tayama gi thabak sufamda sel phangningai kyam lehorige. 방이암대 야마 말어 뱀돈기 피티브게쇼 칼을 럭토크라보네 Baba, ay supanggi baba manakta. 라라 파물라시 파마 Ma, ay ko'y pabung na suklabani na siya na kanana tangani. Ay gis ko na kanan tindi ba? Tayama, sudana laibadi yadabanina Tayama gi thabak sufamda ayuna chatlage. 아이쇼 까리 하겠답노 강들에 누빠매 막도다 넌 같은다 까람나 타박 수고 샀가니 Tayama na khaliba wakhalda ay su khangi. Isagi nupi moibagi phidam na phamda ay ngak na chatkani. Nupi na thengna hala asu ipuroibagi thajabadi ay khak manghalo. Nông Thoa, nâng cây nó phong này đó. Lão, à, xin thông xin lão. Vì ngang gì nó cả lần đông lại.
ꯕꯦꯝꯃ ꯑꯝꯇ ꯉꯥꯏꯈꯣ ꯇꯥ ꯅꯣꯡꯊꯣꯟ ꯀꯩꯅꯣ ꯅꯪ ꯊꯕꯛ ꯁꯨꯐꯝꯗꯁꯨ ꯃꯤꯠꯌꯦꯡ ꯅꯥꯌꯦꯡ ꯌꯥꯝ ꯆꯨꯝꯗꯦ ꯑꯗꯨꯒꯤ ꯋꯥꯗꯨꯅꯤꯅꯦ ꯑꯩ ꯁꯦꯡꯗꯣꯛꯀꯦꯅ ꯉꯥꯏꯔꯤꯁꯦ ꯌꯥꯔꯣꯏ ꯁꯦꯡꯗꯣꯛꯅꯒꯤꯁꯤ ꯂꯥꯛꯑꯣ ꯀꯩꯅꯣ ꯇꯧꯔꯤꯁꯤꯕꯣ ꯑꯦ ꯊꯥꯗꯣꯛꯑꯣ ꯃꯥꯁꯦ ꯍꯟꯗꯛꯇꯤ ꯀꯣꯂꯦꯖꯁꯨ ꯌꯥꯝꯅ ꯂꯦꯞꯄꯦ ꯕꯦꯝ ꯅꯪꯁꯦ ꯑꯣꯟꯊꯣꯛ ꯑꯃ ꯄꯪꯒ꯭ꯔꯦꯗꯣ ꯉꯁꯥꯏꯅ ꯀꯣꯂꯦꯖ ꯀꯥꯔꯛꯈ꯭ꯔꯕꯅꯦ ꯑꯗꯨꯒ ꯀꯗꯥꯏ ꯆꯠꯈ꯭ꯔꯕ ꯀꯣꯂꯦꯖꯇ ꯂꯩꯕꯁꯨ ꯎꯗꯦ ꯕꯦꯝ ꯑꯩ ꯉꯁꯤ ꯀꯩꯝ ꯆꯥꯔꯛꯇꯦ ꯀꯦꯟꯇꯤꯟꯗ ꯀꯩꯝ ꯆꯥꯔꯨꯁꯤ ꯂꯥꯎ ꯍꯣꯏ ꯇꯥꯃꯣꯆꯥ ꯉꯁꯤ ꯊꯕꯛ ꯆꯠꯂꯔꯣꯏꯗ꯭ꯔꯣ ꯆꯠꯀꯅꯤ ꯅꯣꯡꯃꯥꯏꯖꯤꯡꯁꯨ ꯑꯣꯏꯕꯅꯤꯅ ꯉꯁꯤꯗꯤ ꯈꯤꯇꯪ ꯊꯦꯡꯅ ꯆꯠꯀꯦ ꯇꯧꯕ ꯌꯥꯝ ꯅꯨꯡꯉꯥꯏꯇꯕ ꯑꯃ ꯂꯩꯔꯦꯅꯦ ꯀꯩꯗꯧꯕ ꯌꯥꯎꯔꯒꯦ ꯑꯩꯈꯣꯏꯗ ꯊꯕꯛ ꯁꯨꯕ ꯌꯥꯎꯔꯝꯕ ꯇꯥꯏ ꯑꯃꯗꯣ ꯈꯪꯉꯤꯗꯅ ꯈꯪꯉꯦ ꯉꯔꯥꯡꯗꯣ ꯑꯩꯈꯣꯏꯗꯒꯤ ꯊꯕꯛ ꯂꯣꯏꯔ ꯍꯟꯈꯤꯕꯗꯅꯦ ꯂꯝꯕꯤꯗ ꯒꯥꯔꯤꯅ ꯊꯦꯡꯉꯝꯃꯦꯅ ꯇꯧꯔꯦꯅꯦ ꯑꯩꯁꯨ ꯏꯃꯨꯡ ꯍꯣꯠꯅꯕꯒ ꯍꯪꯉꯨꯕ ꯉꯝꯗ꯭ꯔꯦ ꯇꯌꯥꯏꯃꯗꯤ ꯊꯕꯛ ꯁꯨꯕꯁꯨ ꯌꯥꯝ ꯀꯟꯕꯅꯦ ꯋꯥꯁꯨ ꯀꯌꯥ ꯉꯥꯡꯒꯟꯗꯕꯅꯦ ꯑꯗꯣ ꯏꯕꯦꯝꯃ ꯇꯥꯃꯣ ꯍꯥꯏꯒꯦ ꯇꯥꯃꯣ ꯍꯣꯏꯅ ꯌꯥꯗ꯭ꯔꯕ ꯍꯥꯏꯕꯁꯦ ꯌꯥꯗ꯭ꯔꯕꯅꯤ ꯇꯥꯃꯣꯆꯥ ꯅꯪꯒꯤ ꯄꯣꯔꯣꯛ ꯁꯧꯕꯤꯗꯣ ꯑꯃꯨꯛ ꯍꯧꯔꯛꯑꯕꯣ ꯄꯨꯔꯛꯆꯕꯩ ꯋꯥ ꯅꯠꯇꯦꯅꯦ ꯄ꯭ꯔꯃꯥꯟ ꯑꯣꯏꯅ ꯍꯥꯏꯔꯕꯗ ꯇꯌꯥꯏꯃꯅ ꯏꯃꯨꯡꯗꯨꯗ ꯁꯣꯛꯇꯨꯅ ꯂꯩꯔꯦ ꯏꯃꯨꯡꯗꯨ ꯀꯃꯥꯏ ꯆꯥꯔꯝꯒꯅꯤ ꯍꯣꯏ ꯕ ꯇꯥꯃꯣꯆꯥ ꯑꯩꯁꯨ ꯈꯪꯉꯦ ꯗꯥꯂꯣꯌꯥ ꯍꯣꯏꯒꯤ ꯏꯃꯨꯡꯗꯣ ꯐꯤꯕꯝ ꯆꯥꯗꯦ ꯍꯥꯏꯕ ꯈꯪꯉꯤ ꯃꯥꯁꯨ ꯃꯤ ꯑꯃꯅꯤ ꯀꯟꯅ ꯍꯣꯠꯅꯔꯤꯗꯨꯗꯤ ꯑꯣꯏꯔꯣꯏ ꯃꯄꯥ ꯍꯥꯏꯔꯦ ꯅꯣꯡꯃ ꯁꯨꯔꯦ ꯆꯥꯕ ꯏꯃꯨꯡꯅꯤ ꯃꯆꯟ ꯅꯨꯄꯤ ꯍꯥꯏꯔꯦ ꯑꯉꯥꯎꯕꯤ ꯑꯣꯏꯔꯣꯏ ꯈꯜꯂꯨꯅꯨ ꯇꯥꯃꯣꯆꯥ ꯃꯤꯒꯤ ꯃꯆꯟꯅꯨꯄꯤꯗꯣ ꯑꯉꯥꯎꯕꯤ ꯍꯥꯏꯕꯤꯒꯅꯨ ꯑꯩꯅ ꯉꯥꯎꯗꯨꯅ ꯂꯩꯔꯝꯃꯗꯤ ꯏꯃꯥꯒ ꯇꯥꯃꯣꯆꯥꯒ ꯀꯩ ꯈꯟꯗꯣꯏꯅꯣꯕ ꯍꯩꯔꯦ ꯌꯥꯝꯅ ꯍꯩꯔꯦ ꯀꯣ ꯍꯌꯦꯡꯋꯥꯏꯅꯦ ꯑꯗꯨꯗꯒ ꯅꯌꯨꯝ ꯄꯥꯟꯈ꯭ꯔꯒ ꯋꯥꯔꯦ ꯀꯥꯏꯅꯒ ꯁꯦꯜ ꯍꯪꯂꯥꯕ ꯑꯩꯗꯤ ꯌꯥꯔꯣꯏꯀꯣ ꯇꯥꯃꯣꯆꯥ ꯐꯔꯦ ꯑꯩ ꯃꯥꯒ ꯑꯃꯨꯛ ꯍꯟꯅ ꯂꯣꯏꯅꯔꯔꯣꯏ ꯀꯔꯤꯒꯨꯝꯕ ꯗꯥꯂꯣꯌꯥꯅ ꯃꯥꯏ ꯄꯥꯛꯄ ꯃꯤ ꯑꯃ ꯑꯣꯏꯔꯕ ꯑꯩꯅ ꯅꯨꯡꯉꯥꯏꯇꯅ ꯂꯩꯍꯧꯕꯗꯣ ꯏꯃꯥꯒ ꯇꯥꯃꯣꯆꯥꯒ ꯅꯨꯡꯉꯥꯏꯅ ꯌꯦꯡꯉ ꯂꯩꯍꯧ ꯗꯥꯂꯣꯌꯥ ꯀꯩ ꯂꯩꯔꯒꯦ ꯑꯩ ꯀꯧꯕꯕꯣ ꯕꯦꯝ ꯅꯪꯅ ꯑꯩꯉꯣꯟꯗ ꯌꯥꯝ ꯂꯥꯟꯅ ꯂꯧꯕ ꯑꯃ ꯂꯩꯔꯦ ꯑꯗꯨꯝꯇ ꯆꯥꯝꯊꯣꯛꯀꯦꯅ ꯂꯥꯛꯄꯅꯦ ꯑꯩꯁꯦ ꯌꯥꯔꯦ ꯅꯨꯡꯁꯤꯅꯒꯗꯕ ꯂꯤꯛꯂꯥꯡꯗꯣ ꯑꯗꯨꯝ ꯅꯨꯡꯁꯤꯅꯕꯤꯌꯨ ꯅꯨꯄꯤ ꯑꯇꯣꯞꯄꯗ ꯄ꯭ꯂꯦ ꯇꯧꯕ ꯌꯥꯔꯒꯁꯨ ꯃꯗꯣ ꯑꯩꯉꯣꯟꯗꯗꯤ ꯌꯥꯔꯣꯏ ꯑꯩꯅ ꯉꯁꯤ ꯊꯣꯛꯂꯛꯂꯤꯕꯁꯤꯅꯅꯦ ꯑꯔꯣꯏꯕꯅꯦ ꯕꯦꯝ ꯊꯥꯗꯣꯛꯑꯣ ꯑꯩꯅ ꯉꯁꯤ ꯍꯥꯏꯔꯝꯂꯤꯕꯁꯦ ꯑꯔꯣꯏꯕ ꯋꯥꯅꯤ ꯃꯇꯨꯡꯗ ꯑꯩꯒꯤ ꯋꯥꯈꯜ ꯈꯟꯕꯁꯨ ꯌꯥꯔꯣꯏ ꯕꯦꯝ College ꯑꯁꯤꯃꯛꯀꯤ ꯁꯥꯇ꯭ꯔ BA 6 semester English Honorsꯇ ꯈ꯭ꯋꯥꯏꯗꯒꯤ highest mark ꯐꯪꯈꯤꯕ ꯊꯧꯅꯥꯎꯖꯝ ꯂꯣꯌꯥ ꯃꯩꯇꯩꯕꯨ Thank you, madam. Very much.
타자. ꯇꯥꯃꯣꯆꯧ ꯑꯩ ꯐꯖꯅ ꯆꯥꯅꯤꯡꯗꯦ ꯉꯥꯏꯈꯣꯃꯤ ꯍꯥꯏꯕ ꯅꯪꯕꯣ. ꯑꯩ ꯑꯆꯥꯄꯣꯠ ꯑꯣꯏꯅ ꯆꯥꯒꯦ ꯍꯥꯏꯕ 세. 싹세 엄다 짜살로세. ꯇꯜꯂꯦ ꯑꯩ ꯑꯆꯥꯄꯣꯠ ꯑꯣꯏꯅ ಚಾಗೆ 싹세 짜증내, 짜라가네. 해봐. 아사포 좀 레이도이드세. ꯇꯜꯂꯦ 세봐. ꯑꯩ ꯆꯥꯅꯤꯡꯗꯦ ꯑꯩ ꯑꯆꯥꯄꯣꯠ 어이나 ಚಾ게 세세. 아사포 레이도이. 시엄다 짜살로세. 아사포 레이도이. ꯀꯩꯅꯣꯝꯇ ꯍꯪꯖꯒꯦꯕ ꯁꯤꯕꯨ ꯊꯧꯅꯥꯎꯖꯝ ꯂꯣꯌꯥꯒꯤ ꯌꯨꯝ ꯑꯣꯏꯕꯤꯔꯕꯣ ꯍꯣꯏ ꯑꯩ ꯏꯁꯥꯅꯤ ꯀꯔꯤ ꯇꯥꯛꯄꯤꯒꯗꯕ ꯁꯣꯝꯒꯤ ꯂꯩꯔꯤꯕ ꯃꯦꯔꯤꯠ ꯍꯣꯠꯅꯕ ꯀꯟꯕ ꯑꯩ ꯄꯥꯎꯂꯣꯏꯅ ꯇꯥꯖꯔꯦ ꯑꯗꯨꯅ ꯑꯩꯒꯤ ꯃꯥꯏꯀꯩꯗꯒꯤ ꯑꯆꯝꯕ ꯈꯨꯗꯣꯜ ꯑꯝꯇꯪ ꯄꯤꯖꯒꯦ ꯍꯥꯏꯗꯨꯅ ꯂꯥꯛꯆꯕꯅꯦ ꯃꯌꯥꯝꯅ ꯅꯨꯡꯁꯤꯕꯤꯕꯒꯤ ꯄꯪꯊꯥ ꯊꯥꯒꯠꯄꯤꯔꯦ ꯇꯥꯃꯣꯆꯧ ꯂꯧꯁꯜꯂꯣ ꯆꯦꯆꯦꯁꯦ ꯁꯦꯜꯁꯨ ꯌꯥꯝ ꯄꯥꯏꯔꯝꯗꯧ ꯃꯥꯜꯂꯦ ꯑꯩꯈꯣꯏ ꯏꯅꯝꯃ ꯑꯣꯏꯔꯁꯦ ꯃꯁꯤ ꯑꯉꯥꯡꯁꯤꯃꯀꯣ ꯑꯩ ꯐꯤꯗꯥ ꯑꯝꯇ ꯂꯧꯊꯣꯛꯆꯔꯨꯈꯤꯒꯦꯀꯣ ꯏꯆꯟ ꯅꯪ ꯁꯥꯎꯔꯤꯔꯣ ꯑꯩꯈꯣꯏ ꯇꯥꯃꯣꯆꯧꯒꯤ ꯑꯆꯥꯄꯣꯠ ꯂꯩꯔꯤꯔꯣ ꯆꯦꯆꯦ ꯑꯩꯒꯤꯗꯤ ꯂꯩꯔꯛꯇꯕ 이짠 세 ꯑꯉꯥꯡꯗ ꯁꯦꯜ ꯄꯤꯕꯤꯒꯅꯨꯗ ꯃꯤ ꯆꯦꯆꯦꯅ ꯁꯦꯜ ꯄꯤꯔꯒ ꯑꯩꯈꯣꯏ ꯇꯥꯃꯣꯆꯧꯅ ꯄꯤꯒꯅꯨ ꯍꯥꯏ 세세 럭실러세 ꯑꯩꯒꯤ ꯆꯜꯁꯦ ꯃꯤꯒ ꯃꯤꯃꯥꯟꯅꯗ꯭ꯔꯕꯅꯤ ꯋꯥꯔꯧꯕꯤꯅꯨꯀꯣ ꯁꯣꯝꯒꯤ ꯃꯤꯡꯁꯨ ꯈꯪꯖꯗ꯭ꯔꯤ ꯑꯩꯒꯤ ꯃꯤꯡ ꯊꯣꯏꯕꯤ ꯀꯧꯋꯦ ꯑꯩ ꯆꯥꯖꯤꯡꯗꯒꯤꯅꯦ ꯑꯩꯅ ꯄꯨꯖꯔꯛꯏꯕ ꯒꯤꯐ ꯑꯁꯦ ꯃꯇꯤꯛ ꯆꯥꯗꯦ ꯍꯥꯏꯗꯨꯅ ꯈꯟꯕꯤꯒꯅꯨꯀꯣ ꯁꯦ ꯂꯧꯁꯤꯟꯕꯤꯌꯣ ꯑꯗꯨꯗꯤ ꯑꯩ ꯑꯃꯨꯛ ꯌꯧꯖꯈ꯭ꯔꯒꯦ 이짠 ꯆꯠꯂꯨꯈꯤꯒꯦꯀꯣ ꯑꯗꯣ ꯃꯊꯪ ꯂꯥꯛꯄꯗꯗꯤ ꯑꯩ ꯑꯆꯥꯄꯣꯠ ꯂꯩꯔꯛꯎꯀꯣ ꯍꯣꯏ ꯍꯣꯏ ꯂꯩꯔꯛꯀꯦ ꯗꯥꯂꯣꯌꯥ ꯁꯤꯗ ꯀꯩꯗꯧꯕ ꯂꯥꯛꯏꯅꯣ ꯕꯦꯝꯕꯦꯝꯗꯣ ꯀꯣꯂꯦꯖꯁꯨ ꯀꯥꯔꯛꯇꯦ ꯐꯣꯟꯁꯨ ꯑꯣꯞ ꯂꯩ ꯀꯩꯗꯧꯔꯕꯖꯥꯠꯅꯣꯅ ꯍꯪꯒꯦꯅ ꯂꯥꯛꯏꯅꯦ ꯕꯦꯕꯦꯝꯗꯣ ꯃꯣꯏ ꯃꯃꯥꯒ ꯃꯣꯏ ꯕꯕꯨꯡꯒꯅ ꯌꯥꯝ ꯁꯥꯎꯕꯅꯦ ꯑꯗꯨꯗꯒꯤꯅꯦ ꯐꯣꯟꯗꯣ ꯁ꯭ꯋꯤꯆ ꯑꯣꯐ ꯊꯝꯈꯤꯕꯅꯦ ꯍꯣꯏ ꯀꯩꯗꯧꯕ ꯌꯥꯎꯔꯒꯦ 이bunꯉꯣꯁꯤꯗ ꯂꯣꯌꯥ ꯍꯥꯏꯁꯦ ꯃꯥꯅꯤ ꯇꯥꯃꯣꯆꯧ ꯂꯣꯌꯥ ꯅꯪꯕꯨ ꯋꯥꯈꯜ ꯈꯖꯤꯛꯇꯁꯨ ꯇꯥꯎꯀꯩꯗꯧꯔꯒꯦ ꯅꯪꯕꯣ ꯑꯩꯒꯤ ꯆꯜꯁꯦ ꯑꯩꯅ ꯑꯦꯛꯇꯤꯚ ꯁꯔꯚꯤꯁ ꯑꯣꯏꯍꯟꯅꯤꯡꯕꯅꯦ ꯄꯨꯝꯅꯃꯛ ꯅꯪꯅ ꯑꯔꯦꯝꯕ ꯇꯥꯍꯟꯗꯧꯔꯦ ꯅꯅꯥꯎꯅ ꯂꯥꯛꯆꯔꯤꯁꯦ ꯃꯥꯒ ꯀꯣꯂꯦꯖ ꯄꯨꯜꯂꯨꯕꯅꯤꯅ ꯃꯥꯅ ꯐꯣꯟ ꯑꯣꯞ ꯂꯩꯈꯤꯕꯗꯨꯗꯅꯦ ꯑꯅꯥ ꯑꯌꯦꯛꯀ ꯌꯥꯎꯔꯕ꯭ꯔꯥ ꯍꯥꯏꯅ ꯍꯪꯕ ꯂꯥꯛꯄꯅꯦ ꯑꯩꯒꯤ ꯆꯟꯗꯣ ꯂꯝ ꯌꯥꯝ ꯍꯦꯜꯂꯦꯅ ꯃꯥꯒꯤ ꯐꯣꯟꯗꯣ ꯑꯩꯅ ꯂꯧꯁꯤꯜꯂꯒ ꯄꯥꯏꯕꯅꯤ ꯅꯪ ꯕꯦꯝꯕꯦꯝꯒꯤ ꯋꯥꯈꯜ ꯊꯥꯗꯣ ꯅꯪꯒ ꯑꯩꯈꯣꯏꯒ ꯌꯥꯝꯅ ꯈꯦꯠꯅꯩ ꯗꯥꯂꯣꯌꯥ ꯀꯥꯏ ꯌꯧꯔꯛꯑꯒꯦ ꯑꯩ ꯁꯤ ꯒꯥꯔꯗꯦꯟꯁꯤꯗ ꯉꯥꯏ ꯂꯩꯔꯦ ꯁꯠꯊꯨꯅ ꯂꯥꯛꯑꯣ ꯐꯔꯦ ꯑꯩ ꯉꯥꯏꯔꯝꯃꯒꯦꯀꯣ ꯗꯥꯂꯣꯌꯥ ꯑꯩꯗꯤ ꯅꯨꯡꯁꯤꯅꯔꯗꯤ ꯐꯦꯃꯤꯂꯤ ꯌꯥꯎꯅ ꯅꯨꯡꯁꯤꯅꯕ ꯄꯥꯝꯃꯦ ꯊꯣꯏꯕꯤ ꯅꯪ ꯑꯩ ꯌꯨꯝꯗ ꯃꯈꯥ ꯇꯥꯅ ꯀꯩꯁꯨ ꯂꯥꯛꯅꯤꯡꯉꯔꯣꯏꯗ ꯑꯩꯒꯤ ꯏꯃꯨꯡꯒꯤ ꯐꯤꯕꯝꯁꯦ ꯅꯣꯡꯃꯗꯤ ꯅꯪꯁꯨ ꯁꯣꯏꯗꯅ ꯈꯪꯉꯛꯀꯅꯤ ꯗꯥꯂꯣꯌꯥ ꯅꯨꯄꯤ ꯑꯣꯏꯕꯤꯒꯤ ꯃꯄꯣꯛꯁꯦ ꯅꯨꯄꯥ ꯃꯌꯨꯝꯗ ꯆꯦꯟꯕ ꯅꯨꯃꯤꯠꯇꯨ ꯈꯛꯇꯪ ꯆꯠꯅꯩ ꯑꯗꯨꯒ ꯅꯨꯄꯥ ꯃꯌꯨꯝꯗ ꯍꯥꯟꯅ ꯆꯠꯄꯁꯨ ꯆꯠꯅꯗꯦ ꯅꯪꯅ ꯑꯗꯨꯝꯅ ꯍꯥꯏꯔꯗꯤ ꯑꯩ ꯅꯪꯕꯨ ꯑꯃꯨꯛ ꯍꯟꯅ ꯂꯥꯛꯑꯣ ꯍꯥꯏꯔꯔꯣꯏꯗ ꯄꯥꯕꯨꯡ ꯐꯣꯟ ꯂꯥꯛꯑꯦ ꯄꯥꯕꯨꯡ
ꯊꯥꯖ ꯀꯃꯥꯏꯅ ꯂꯩꯔꯝꯗ꯭ꯔꯤꯅꯣ? ꯗꯥꯂꯣꯌꯥ ꯀꯩꯗꯧꯕ ꯌꯥꯎꯔꯒꯦ? ꯑꯗꯨꯛ ꯄꯥꯈꯠꯅ ꯐꯣꯟ ꯄꯥꯏꯔꯤꯗꯨꯕꯣ? ꯗꯥꯂꯣꯌꯥ, ꯊꯥꯖꯗꯣ ꯑꯩꯒꯤꯁꯨ ꯏꯆꯜꯅꯦ. ꯊꯥꯖ ꯊꯤꯕꯗꯣ ꯑꯩꯁꯨ ꯌꯥꯎꯒꯦ. ꯊꯥꯖ, ꯅꯪꯗꯤ ꯁꯤꯗ ꯀꯩꯗꯧꯔꯝꯃꯤ? ꯄꯥꯕꯨꯡꯗꯤ ꯌꯨꯝꯗ ꯂꯩꯇꯦꯅ ꯐꯣꯟ ꯇꯧꯔꯦ. ꯅꯪꯗꯤ ꯁꯤꯗ ꯀꯩꯗꯧꯔꯝꯃꯤ? ꯇꯥꯃꯣꯆꯧ, ꯍꯟꯗꯛꯇꯤ ꯄꯥꯕꯨꯡꯅ ꯊꯕꯛ ꯍꯜꯂꯛꯄꯗꯁꯨ ꯑꯆꯥꯄꯣꯠꯁꯨ ꯂꯩꯔꯛꯇꯦ. ꯑꯗꯨꯅ ꯑꯩꯈꯣꯏꯗ ꯂꯥꯛꯑꯝꯕ ꯆꯤꯆꯦꯗꯣ ꯃꯣꯏ ꯃꯌꯥꯝ ꯊꯤꯕ ꯆꯠꯂꯤꯅꯤ. ꯊꯥꯖ, ꯅꯣꯏ ꯌꯨꯝꯗ ꯁꯦꯜ ꯄꯤꯔꯝꯕ ꯆꯤꯆꯦꯗꯣ ꯁꯤꯗ ꯂꯩꯔꯦ. ꯂꯥꯛꯑꯣ, ꯌꯨꯝꯗ ꯆꯠꯁꯤꯜꯂꯛꯑꯣ. ꯅꯪꯅ ꯁꯦꯠꯅꯤꯡꯕ, ꯅꯪꯅ ꯆꯥꯅꯤꯡꯕ ꯁꯤꯗꯒꯤ ꯏꯅꯝꯃꯅ ꯂꯣꯏ ꯂꯩꯔꯗꯣꯏꯅꯦ. ꯂꯥꯛꯑꯣ, ꯌꯨꯝꯗ ꯆꯠꯁꯤꯜꯂꯛꯑꯣ.